ꯑꯩꯗꯤ ꯉꯁꯥꯏ ꯄꯨꯁꯜꯂꯛꯄꯩ ꯐꯩ ꯕꯨꯡꯉꯣ ꯑꯩꯈꯣꯏꯕꯥꯅꯤꯅꯦ ꯃꯈꯩ ꯃꯥꯟꯅꯔꯕꯅꯤ ꯕꯦꯒ ꯊꯥꯡꯗꯣꯛ ꯊꯥꯡꯖꯤꯟ ꯇꯧꯕꯤꯌꯨ ꯃꯈꯩ ꯃꯥꯟꯅꯔꯕꯅꯤꯅ ꯕꯦꯒ ꯊꯥꯡꯗꯣꯛ ꯊꯥꯡꯖꯤꯟ ꯇꯧꯕꯤꯌꯨ ꯍꯥꯏꯕ ꯌꯥꯎꯔꯝꯗ꯭ꯔꯗꯤ ꯁꯤꯅꯤ ꯉꯁꯤ ꯉꯥꯏꯔꯝꯗ꯭ꯔꯗꯤ ꯆꯦꯜꯂꯛꯏꯗꯣ ꯏꯁꯣꯔꯗꯤ ꯎꯗꯕ ꯑꯩꯅ ꯕꯦꯒ ꯑꯅꯤ ꯊꯥꯡꯒꯠꯂ ꯄꯨ ꯂꯥꯛꯄꯩ ꯃꯥ ꯕꯦꯒ ꯄꯥꯏꯔ ꯃꯥꯟꯅꯩ ꯈꯜꯂꯤ ꯑꯃꯨꯛ ꯄꯥꯏꯔꯝꯗꯕꯩ ꯋꯥꯅꯤ ꯑꯉꯥꯡꯗꯤ ꯍꯥꯏꯔꯁꯨ ꯑꯃꯨꯛ ꯀꯩꯅꯣ ꯇꯧꯗꯣꯏꯅꯦ ꯄꯥꯏꯈ꯭ꯔꯦ ꯄꯥꯏꯅꯤꯡꯉꯥꯏꯗꯣ ꯂꯩꯍꯧꯗ꯭ꯔꯕꯗꯣ ꯑꯩꯅ ꯑꯅꯤ ꯌꯥꯜꯂꯒ ꯂꯥꯛꯑꯦ ꯑꯅꯤ ꯊꯣꯡꯒꯗꯕ नेट कम जाते नेट कम जाते फर्स्ट से ओके थैंक यू यो नेट नुंगाइते बो यो ट्रेन तुमनिंगद्राना थाबा नेट यादने कला तोबा ꯅꯪ ꯀꯩꯅꯣ ꯕꯦꯒꯇꯣ ꯚꯥꯏ ꯀꯩ ꯍꯥꯏ ꯇ꯭ꯔꯦꯟꯗꯅꯦꯕꯀꯣ ꯑꯗꯨꯝ ꯂꯩꯌꯨꯀꯣ ꯅꯦꯠ ꯌꯥꯗ꯭ꯔꯁꯨ ꯋꯥꯔꯤ ꯁꯥꯟꯅꯁꯤꯕ ꯅꯪꯅꯦ ꯆꯤꯆꯦ ꯑꯃꯤꯇꯥꯒꯤ ꯕꯦꯁ ꯑꯣꯏꯕꯅꯤꯅ ꯑꯩꯉꯣꯟꯗꯒꯤ ꯍꯜꯂꯝꯒꯅꯤꯍꯦ ꯆꯤꯆꯦ ꯀꯧꯒꯅꯨ ꯏꯀꯥꯏꯖꯩꯍꯦ ꯋꯥꯏꯒ ꯁꯠꯈꯤꯗꯅꯕ ꯊꯦꯡꯀ꯭ꯌꯨ ꯅꯦꯠ ꯌꯥꯗꯕꯁꯤꯗ ꯅꯪꯁꯨ ꯀꯃꯦꯟ ꯇꯧꯕ ꯇꯝꯅꯕꯅꯤ ꯆꯅꯥꯒ ꯌꯣꯝꯂꯥꯗꯤ ꯁꯥꯏꯕꯅꯤ ꯂꯩꯕ ꯌꯥꯕ ꯀꯩꯍꯥꯏꯅꯣ ꯌꯣꯌꯣ ꯂꯩꯌꯣ ꯍꯥꯏꯕ ꯋꯥꯔꯤ ꯁꯥꯟꯅꯁꯦ ꯊꯣꯡꯗ ꯂꯣꯛ ꯄꯥꯜꯂꯣ ꯍꯥꯏꯕꯗ ꯅꯦꯠ ꯌꯥꯝ ꯂꯨꯉꯦ ꯑꯩꯅ ꯍꯥꯏꯗꯣ ꯆꯦ ꯑꯃꯤꯇꯥꯒ ꯅꯣꯏꯒꯗꯤ ꯕꯦꯁꯇꯣ ꯑꯃꯠꯇ ꯑꯣꯏꯕꯅꯤꯅꯅꯦ ꯑꯩꯉꯣꯟꯗ ꯆꯤꯆꯦ ꯀꯧꯕꯗꯣ ꯀꯧꯒꯅꯨ ꯏꯀꯥꯏ ꯍꯥꯏꯕ ꯑꯩꯉꯣꯟꯗꯒꯤ ꯅꯪꯅ ꯃꯊꯛ ꯑꯣꯏꯔꯕꯅꯤꯗꯅ ꯅꯍꯥꯟꯗꯤ ꯂꯥꯛꯄ ꯅꯨꯃꯤꯠꯇꯣ ꯅꯦꯠ ꯌꯥꯝ ꯅꯨꯡꯉꯥꯏ ꯑꯗꯣ ꯉꯁꯤꯗꯤ ꯅꯦꯠꯁꯦ